ꯑꯣꯀꯦ, ꯉꯁꯤ ꯑꯩꯈꯣꯏꯅ ꯐꯥꯔꯁ ꯃꯣꯔꯅꯤꯡꯗ ꯃꯐꯝꯁꯤꯗ ꯂꯥꯛꯏꯁꯤꯗ ꯑꯩꯈꯣꯏꯒꯤ ꯏꯆꯟ ꯁꯣꯅꯤꯅ ꯍꯤꯁꯦ ꯂꯥꯟꯕꯤꯔꯦ꯫ ꯑꯗꯨꯒ ꯏꯆꯟ ꯁꯣꯅꯤꯁꯦ ꯏꯁꯩ ꯌꯥꯝꯅ ꯄꯥꯝꯕ ꯑꯉꯥꯡ ꯑꯃ ꯑꯣꯏꯗꯣꯏꯅꯤ꯫ ꯃꯉꯣꯟꯗꯒꯤ ꯌꯥꯝꯅ ꯅꯨꯡꯁꯤꯕ, ꯌꯥꯝ, ꯀꯩ ꯍꯥꯏꯇꯥꯔꯦ, ꯀꯩꯅꯣ ꯇꯧꯕ ꯏꯁꯩ ꯑꯃꯈꯛꯇꯪ ꯃꯉꯣꯟꯗꯒꯤ ꯇꯥꯃꯤꯟꯅꯁꯦ꯫ ꯁꯣꯅꯤ, ꯌꯥꯔꯦ, ꯅꯪꯅ ꯑꯄꯥꯝꯕ ꯏꯁꯩꯗꯣ ꯁꯛꯂꯛꯑꯣ꯫ ꯑꯩꯁꯦ ꯀꯩꯅꯣꯒꯤꯗꯣ ꯑꯗꯨꯝ ꯃꯇꯦꯛ ꯑꯃꯇꯪ ꯁꯛꯀꯦꯀꯣ꯫ ꯃꯇꯦꯛ ꯑꯃ ꯍꯥꯏꯁꯦ ꯅꯪꯅ ꯑꯗꯨꯝ ꯉꯝꯃꯤꯉꯩ ꯑꯗꯨꯝ ꯁꯛꯑꯣ ꯌꯥꯔꯦ꯫ ꯀꯔꯤ ꯃꯇꯧꯅꯣ ꯑꯩꯅ ꯉꯁꯤ ꯎꯔꯤꯕ? ꯇꯥꯏꯕꯪꯕꯨ ꯀꯣꯜꯂꯤꯕ ꯁꯦꯝꯕꯤꯕ ꯃꯄꯨ, ꯀꯔꯝꯕ ꯅꯣꯡꯗꯝ ꯈꯣꯜꯅꯣ ꯅꯍꯥꯛꯀꯤ ꯀꯨꯝꯍꯩ? ꯆꯠꯂꯒꯦ ꯐꯥꯎꯕ ꯇꯥꯛꯂꯝꯗꯅ, ꯃꯤꯀꯨꯞ ꯑꯃ ꯐꯥꯎ ꯉꯥꯏꯔꯝꯗꯅ, ꯁꯦꯠꯇꯨꯅ ꯄꯨꯕꯤꯈꯔꯦ ꯇꯥꯏꯕꯪꯁꯤꯗꯒꯤ ꯂꯥꯞꯅ ꯇꯥꯞꯅ ꯏꯐꯝꯗꯒꯤ꯫ ꯃꯤꯅꯨꯡꯁꯤ ꯂꯩꯇ꯭ꯔꯕ ꯇꯥꯏꯕꯪꯁꯤꯗ ꯏꯗꯣꯝꯇꯔ ꯊꯝꯂꯝꯕꯗꯤ ꯏꯃꯥꯒꯤ ꯀꯔꯤ ꯄꯦꯟꯗꯕ? ꯑꯩꯅ ꯀꯔꯝꯅ ꯍꯤꯡꯍꯧꯕ? ꯑꯩꯅ ꯀꯔꯝꯅ ꯍꯤꯡꯍꯧꯕ? ꯑꯩꯈꯣꯏ ꯉꯁꯤꯒꯤ ꯒꯨꯗ ꯃꯣꯔꯅꯤꯡꯒꯤ ꯁꯤꯟꯗ ꯑꯩꯈꯣꯏꯒꯤ ꯏꯆꯟ ꯁꯣꯅꯤ ꯍꯩꯁꯅꯥꯝꯅ ꯑꯩꯈꯣꯏ ꯁꯨꯃꯥꯏꯅ ꯃꯣꯏꯒꯤ ꯁꯣꯝ ꯅꯥꯀꯟꯗ ꯂꯥꯟꯊꯣꯛꯄꯤꯔꯕ ꯃꯇꯨꯡꯗ ꯌꯥꯝ ꯐꯖꯕ ꯏꯁꯩ ꯑꯃꯁꯨ ꯇꯝꯕꯤꯔꯝꯃꯦ꯫ Welcome to my channel. My channel to subscribe. ꯌꯦꯡꯅꯤ ꯌꯦꯡꯉꯗꯤ ꯄꯩꯁꯥ ꯇꯤꯡꯅꯕꯅꯤ, ꯂꯥꯏꯛ ꯇꯧꯕꯤꯔꯝꯃꯣ꯫ ꯃꯀꯩ ꯃꯩ ꯄꯨꯝꯅꯃꯛ ꯈꯨꯔꯨꯝꯖꯔꯤ꯫